ꯑꯗꯨ ꯑꯗꯨ ꯅꯠꯇꯕꯗ ꯑꯗꯨꯅ ꯑꯗꯨ ꯇꯧꯔꯒ ꯑꯗꯥ ꯇꯧꯔꯒ 40 ꯀꯥꯅꯤ, ꯑꯗꯥ ꯀꯥꯅꯤ, ꯑꯗꯨ ꯇꯧꯅꯤ, ꯑꯗꯥ ꯇꯧꯅꯤ ꯍꯥꯏꯕꯒꯤ ꯃꯍꯨꯠꯇ ꯍꯧꯖꯤꯛ ꯍꯧꯖꯤꯛ ꯍꯥꯡꯕ ꯌꯥꯗꯅ ꯂꯩꯔꯤꯕ, ꯍꯧꯖꯤꯛ ꯍꯧꯖꯤꯛ ꯅꯣꯡꯃꯩ ꯀꯥꯞꯇꯅ ꯈꯣꯠꯇꯅ ꯇꯧꯔꯤ ꯃꯌꯥꯝꯁꯦ, ꯑꯣꯅꯔꯦꯕꯜ MLAꯁꯤꯡ, BJP honourable MLAꯁꯤꯡꯗ ꯃꯥꯒꯤ ꯍꯥꯌꯔ ꯑꯣꯊꯣꯔꯤꯇꯤꯗ, ꯑꯃꯤꯠ ꯁꯥꯍꯖꯤꯗ, ꯄ꯭ꯔꯥꯏꯝ ꯃꯤꯅꯤꯁꯇꯔ ꯀꯩꯅꯣ ꯃꯣꯗꯤꯖꯤꯗ ꯑꯃꯁꯨꯡ ꯃꯥꯒꯤ ꯄ꯭ꯔꯦꯁꯤꯗꯦꯟꯠꯗ JP ꯅꯟꯗꯥꯖꯤꯗ ꯍꯥꯏꯗꯅ ꯈꯣꯠꯇꯅ ꯍꯧꯖꯤꯛ ꯑꯝꯇ ꯇꯧꯕ ꯎꯗꯕꯁꯦ, ꯃꯁꯤꯁꯨ ꯂꯥꯏꯕꯛ ꯊꯤꯕꯅꯤ꯫ ꯄ꯭ꯔꯖꯥ ꯃꯤꯌꯥꯝꯗ, ꯏꯅꯣꯁꯦꯟ ꯑꯣꯏꯕ ꯄꯤꯄꯜꯁꯤꯡꯗ ꯆꯤꯡ ꯑꯃꯁꯨꯡ ꯇꯝꯄꯥꯛꯇ ꯄꯥꯈꯠꯍꯟꯕ ꯄꯣꯛꯂꯤꯕ ꯑꯦꯟꯇꯤ ꯁꯣꯁꯦꯜ ꯑꯦꯂꯤꯃꯦꯟꯠꯁ ꯃꯌꯥꯝꯁꯦ ꯈꯨꯗꯛꯇꯒꯤ ꯂꯩꯃꯥꯏꯗꯒꯤ ꯃꯗꯨ ꯂꯧꯊꯣꯛꯅꯅꯕ ꯍꯣꯠꯅꯕꯤꯌꯨ ꯍꯥꯏꯗꯨꯅ ꯑꯩ ꯑꯁꯨꯝꯅ ꯑꯄꯤꯜ ꯇꯧꯖꯔꯤ꯫ ꯑꯩꯈꯣꯏ ꯆꯥꯅꯨꯡ ꯈꯨꯟꯒ ꯂꯣꯏꯅꯕ ꯑꯩꯈꯣꯏꯒꯤ ꯀꯨꯀꯤꯒꯤ ꯚꯤꯂꯦꯖꯁꯤꯡ ꯍꯥꯏꯇꯥꯔꯦ, ꯁꯤꯗꯩꯁꯤꯗ ꯑꯩꯈꯣꯏꯒꯤ ꯅꯣꯡꯃꯩ ꯃꯈꯣꯟ ꯇꯥꯏ ꯇꯥꯗꯦ ꯇꯧꯅꯕ, ꯁꯤꯗꯩꯁꯤꯗ ꯑꯩꯅ ꯋꯥꯐꯝ ꯈꯤꯇꯪ ꯑꯩ ꯊꯝꯖꯅꯤꯡꯗꯅ ꯉꯁꯤꯒꯤ ꯀꯩꯅꯣꯁꯦ ꯑꯩ ꯇꯧꯖꯕ ꯍꯥꯏꯖꯕ ꯇꯥꯔꯦ꯫ ꯍꯥꯏꯔꯤꯕ ꯑꯩꯒꯤ ꯈꯨꯟꯗ꯭ꯔꯥꯛꯄꯝ ꯀꯦꯟꯗ꯭ꯔꯒꯤ ꯃꯅꯨꯡꯗ ꯂꯩꯕ ꯆꯥꯅꯨꯡ ꯚꯤꯂꯦꯖ ꯑꯁꯦ ꯍꯦꯛ ꯗꯦ 1ꯗꯒꯤ ꯍꯥꯏꯕ ꯇꯥꯔꯦ, ꯑꯗꯨꯝ ꯑꯩꯈꯣꯏꯒꯤ ꯌꯥꯝꯅ ꯋꯥꯈꯜ ꯅꯨꯡꯉꯥꯏꯇꯅ ꯄꯥꯈꯠꯇꯅ ꯉꯁꯥꯏꯒꯤ ꯀꯔꯤ ꯍꯥꯏꯅꯤ ꯑꯗꯨꯝ ꯇꯧꯗꯅ ꯂꯥꯛꯑꯕ ꯚꯤꯂꯦꯖ ꯑꯃꯅꯤ꯫ ꯍꯦꯛ ꯑꯩꯈꯣꯏꯒꯤ ꯆꯤꯡ ꯍꯦꯛ ꯇꯥꯏꯅꯕ ꯈꯨꯟ ꯍꯥꯏꯖꯕ ꯇꯥꯔꯦ꯫ ꯑꯗꯨꯅ ꯃꯥꯒꯤ ꯍꯦꯛ ꯇꯥꯏꯅꯕ ꯈꯨꯟꯁꯦ ꯈꯨꯟ ꯇꯔꯦꯠꯅꯤ ꯂꯩꯅꯔꯤꯕ ꯈꯨꯟꯁꯦ꯫ ꯑꯗꯨꯋꯥꯏꯗ ꯉꯁꯤ ꯈꯪꯍꯧꯗꯅ ꯑꯃꯨꯛꯇ ꯅꯠꯇꯦ ꯇꯧꯔꯤꯕ ꯊꯧꯗꯣꯛꯁꯦꯀꯣ꯫ ꯉꯁꯤꯁꯨ ꯍꯥꯏꯔꯤꯕ ꯆꯤꯡꯒꯤ ꯈꯨꯟ ꯑꯍꯨꯝ ꯃꯔꯤ ꯆꯪꯁꯤꯜꯂꯒ ꯍꯥꯏꯇꯥꯔꯦ, ꯂꯥꯏꯀꯣꯠ ꯃꯊꯛꯇ ꯂꯩꯕ ꯑꯩꯈꯣꯏꯒꯤ ꯈꯨꯟꯗꯨꯗ ꯉꯁꯥꯏꯒꯤ ꯅꯣꯡꯃꯩ ꯃꯈꯣꯟ ꯀꯥꯞꯄ ꯇꯥꯏ ꯍꯥꯏꯗꯅ ꯇꯧꯅꯕꯗꯒꯤ ꯇꯧꯕꯗꯨꯗ ꯑꯩꯉꯣꯟꯗ ꯌꯥꯝ ꯅꯨꯡꯉꯥꯏꯇꯕ ꯑꯃꯈꯛ ꯍꯥꯏꯇꯥꯔꯦꯅꯦ꯫ ꯑꯩꯅ ꯒꯚꯔꯟꯃꯦꯟ ꯑꯣꯐ ꯃꯅꯤꯄꯨꯔ ꯍꯧꯖꯤꯛ ꯄ꯭ꯔꯁꯤꯗꯦꯟ ꯔꯨꯜ ꯆꯂꯥꯏꯔꯤꯕ ꯑꯁꯤꯗ ꯑꯩꯅ ꯑꯄꯤꯜ ꯇꯧꯖꯅꯤꯡꯕꯁꯦ, ꯑꯩꯈꯣꯏ ꯆꯥꯅꯨꯡ ꯍꯥꯏꯕ ꯈꯨꯟ ꯈꯛꯇ ꯅꯠꯇꯦ, ꯆꯤꯡꯗ ꯅꯣꯡꯃꯩ ꯀꯥꯞꯄꯒꯤ ꯃꯈꯣꯟ ꯇꯥꯔꯒ ꯑꯩꯈꯣꯏ ꯊꯪꯅꯕ ꯚꯤꯂꯦꯖꯇ ꯉꯁꯥꯏꯒꯤ ꯀꯔꯤ ꯍꯥꯏꯅꯤ, ꯍꯦꯛ ꯆꯤꯡꯈꯣꯡꯗ ꯂꯩꯔꯤꯕ ꯚꯤꯂꯦꯖꯁꯤꯡ ꯍꯥꯏꯇꯥꯔꯦ, ꯃꯁꯤꯗ ꯑꯩ ꯃꯤꯄꯥꯏꯕ ꯄꯣꯟꯕ ꯈꯣꯠꯂꯝꯕ ꯇꯧꯕ ꯍꯥꯏꯕꯁꯦ, ꯃꯁꯤ ꯑꯃꯨꯛ ꯍꯟꯅ ꯇꯧꯗꯅꯕ ꯑꯩꯈꯣꯏꯒꯤ ꯁꯔꯀꯥꯔꯁꯤꯅ ꯍꯣꯠꯅꯐꯝ ꯊꯣꯛꯏ, ꯍꯣꯠꯅꯕꯤꯒꯗꯕꯅꯤ꯫ ꯍꯥꯏꯗꯤ ꯍꯥꯏꯔꯨꯅꯤ, ꯑꯩꯈꯣꯏꯗ ꯃꯣꯏꯗ ꯀꯥꯞꯄ ꯈꯨꯗꯝ ꯂꯩꯇꯦ ꯍꯥꯏꯔꯛꯀꯅꯤ꯫ ꯄꯥꯜꯂꯀꯥꯟꯗꯗ ꯈꯪꯕꯤ ꯐꯤꯕꯝꯗ ꯇꯧꯏ ꯍꯥꯏꯔ ꯐꯨꯠꯕꯣꯜ ꯑꯃ ꯇꯧꯈ꯭ꯔꯦ꯫ ꯑꯍꯥꯟꯕꯗ ꯀꯥꯞꯄꯛꯇꯦꯅ ꯁꯦꯡꯗꯣꯛꯍꯜꯂꯦ, ꯑꯗꯨꯒꯗꯤ ꯅꯣꯡꯉꯥꯟꯕꯒ ꯄꯥꯟꯗꯅ ꯇꯧꯔꯦ꯫ ꯑꯗꯨꯗꯤ ꯆꯤꯡꯗ ꯅꯣꯡꯃꯩ ꯀꯥꯞꯍꯜꯂꯤꯁꯦ, ꯁꯣꯐꯤꯁꯇꯤꯀꯦꯠ ꯒꯟ ꯀꯥꯞꯍꯟꯕ ꯃꯈꯣꯟ ꯊꯣꯛꯍꯜꯂꯦ, LMG ꯃꯈꯣꯟ ꯊꯣꯛꯍꯜꯂꯦꯅ ꯇꯥꯔꯤꯕ ꯄ꯭ꯔꯖꯥꯒꯤ ꯁꯦꯛꯁꯟꯗ ꯇꯥꯔꯤꯁꯦ, ꯃꯁꯤ ꯑꯩꯈꯣꯏ ꯄ꯭ꯔꯁꯤꯗꯦꯟ ꯔꯨꯜ ꯑꯃ ꯂꯩꯕꯅꯤꯅ, ꯄ꯭ꯔꯁꯤꯗꯦꯟꯁ ꯔꯨꯜ ꯑꯃ ꯂꯩꯕꯅꯤꯅ, ꯃꯁꯤ ꯑꯦꯠ ꯑꯦꯅꯤ ꯀꯦꯁ ꯈꯨꯗꯛꯇ ꯔꯁ ꯇꯧꯕꯤꯔꯦ ꯍꯥꯏꯔꯒ, ꯃꯗꯨꯒ ꯁꯔꯆ ꯑꯣꯄꯔꯦꯁꯟ ꯆꯠꯊꯗꯅ ꯍꯥꯏꯔꯤꯕ ꯑꯦꯟꯇꯤ ꯁꯣꯁꯦꯜ ꯏꯂꯤꯃꯦꯟꯠꯁ ꯃꯌꯥꯝꯁꯦ ꯐꯒꯠꯇꯅ ꯈꯣꯠꯀꯠꯇꯅ ꯇꯧꯔꯦ ꯍꯥꯏꯕ ꯇꯥꯔꯕꯗꯤ, ꯄ꯭ꯔꯖꯥ ꯄꯨꯝꯅꯃꯛꯀꯤ ꯊꯃꯣꯏꯗ ꯑꯃꯨꯛ ꯍꯟꯅ ꯃꯗꯨ ꯍꯦꯛ ꯃꯁꯤ ꯇꯧꯔꯗꯤ ꯐꯥꯏꯒꯣ ꯄꯨꯜꯂꯦ ꯍꯥꯏꯕ ꯈꯪꯕꯒꯤ ꯋꯥꯈꯜ ꯂꯥꯛꯀꯅꯦ ꯈꯜꯂꯤ꯫ ꯑꯗꯨꯅ ꯑꯊꯨꯕ ꯃꯇꯝꯗ ꯁꯨꯃꯥꯏꯅ ꯊꯣꯛꯏꯕ ꯁ꯭ꯄꯣꯠ ꯖꯒꯥ ꯖꯒꯥꯁꯦ ꯃꯈꯥ ꯇꯥꯅ ꯑꯃꯨꯛ ꯍꯟꯅ ꯇꯧꯔꯛꯇꯅꯅꯕ ꯃꯥꯏꯀꯩ ꯈꯨꯗꯤꯡꯃꯛꯇꯒꯤ, ꯃꯊꯛꯇꯅꯤ ꯈꯪꯗꯦ, ꯃꯈꯥꯗꯅꯤ ꯈꯪꯗꯦ, ꯑꯦꯠ ꯑꯦꯅꯤ ꯀꯣꯁ ꯃꯐꯝꯗꯨ ꯔꯁ ꯇꯧꯔꯦ ꯍꯥꯏꯔꯀꯥꯟꯗ ꯃꯥꯅ 24 ꯑꯋꯥꯔ ꯃꯅꯨꯡꯗ ꯈꯨꯗꯛꯇ ꯃꯥꯏꯀꯩ ꯈꯨꯗꯤꯡꯃꯛꯇ ꯍꯨꯝꯖꯤꯜꯂꯒ ꯍꯥꯏꯔꯤꯕ ꯖꯒꯥꯗꯣ ꯍꯥꯏꯗꯤ ꯄꯥꯏꯔꯒ ꯆꯠꯈꯤꯒꯗꯧ ꯅꯠꯇꯕꯅꯤꯅ, ꯆꯤꯡ ꯃꯇꯣꯟꯗ ꯂꯩꯕ ꯄꯣꯠꯅꯤꯅ, ꯉꯁꯥꯏꯒꯤ ꯇꯝꯄꯥꯛꯀꯨꯝꯕ ꯐꯥꯎ ꯅꯠꯇꯕꯅꯤꯅ, ꯃꯥ ꯑꯗꯨꯝ ꯈꯨꯗꯛꯇ ꯑꯗꯨꯝ ꯐꯪꯒꯅꯤ꯫ ꯍꯧꯖꯤꯛ ꯗ꯭ꯔꯣꯟ ꯃꯇꯝꯅꯤ, ꯈꯨꯠꯁꯨ ꯈꯨꯠꯂꯥꯏ ꯃꯇꯝ ꯃꯌꯥꯝ ꯂꯤꯡꯉꯕ ꯃꯇꯝꯁꯤꯗ ꯃꯈꯣꯏꯕꯨ ꯐ꯭ꯔꯤꯗ ꯊꯝꯍꯟꯕ ꯍꯥꯏꯕꯁꯦ, ꯃꯁꯤ ꯂꯥꯏꯕꯛ ꯊꯤꯕꯅꯤ, ꯃꯁꯤ ꯇꯧꯕꯤꯒꯅꯨ꯫ ꯀꯥꯞꯄꯒ ꯑꯩꯈꯣꯏꯒꯤ ꯄ꯭ꯔꯖꯥ ꯃꯤꯌꯥꯝꯗ, ꯏꯅꯣꯁꯦꯟ ꯑꯣꯏꯕ ꯄꯤꯄꯜꯁꯤꯡꯗ ꯆꯤꯡ ꯑꯃꯁꯨꯡ ꯇꯝꯄꯥꯛꯇ ꯄꯥꯈꯠꯍꯟꯕ ꯄꯣꯛꯂꯤꯕ ꯑꯦꯟꯇꯤ ꯁꯣꯁꯦꯜ ꯏꯂꯤꯃꯦꯟꯠꯁ ꯃꯌꯥꯝꯁꯦ ꯈꯨꯗꯛꯇꯒꯤ ꯂꯃꯥꯏꯗꯒꯤ ꯃꯗꯨ ꯂꯧꯊꯣꯛꯅꯅ ꯍꯣꯠꯅꯕꯤꯌꯨ ꯍꯥꯏꯗꯨꯅ ꯑꯩ ꯑꯁꯨꯝꯅ ꯑꯄꯤꯜ ꯇꯧꯖꯔꯤ꯫ ꯑꯗꯨꯒ ꯍꯥꯏꯔꯤꯕ ꯆꯅꯨꯡ ꯈꯨꯟꯗ ꯉꯁꯤꯃꯛ ꯇꯥꯕꯗ ꯉꯁꯥꯏꯒꯤ ꯅꯣꯡꯃꯩ ꯀꯥꯞꯄ ꯃꯈꯣꯟ ꯇꯥꯔꯦ, ꯂꯧꯎ ꯁꯤꯡꯎ ꯆꯤꯡꯈꯣꯡꯗ ꯂꯩꯕ ꯉꯥꯛꯇꯅꯤꯅ ꯀꯃꯥꯏꯅ ꯇꯧꯁꯤ ꯍꯥꯏꯅꯕ ꯃꯇꯝꯗ ꯁꯦꯀ꯭ꯌꯨꯔꯤꯇꯤ ꯐꯣꯔꯁꯦꯁꯁꯤꯡ, ꯁꯦꯟꯇ꯭ꯔꯦꯜ ꯐꯣꯔꯁꯦꯁꯁꯤꯡꯅ ꯑꯩꯈꯣꯏ ꯂꯩꯔꯤ, ꯂꯧ ꯎ, ꯑꯩꯈꯣꯏꯗ ꯀꯥꯞꯄꯛꯄ ꯅꯠꯇꯦ, ꯄꯥꯈꯠꯀꯅꯨ, ꯑꯩꯈꯣꯏ ꯇꯧꯒꯦ ꯍꯥꯏꯕꯗꯣ ꯍꯥꯏꯕ ꯉꯝꯗꯕꯗꯣ ꯀꯔꯤꯒꯤꯅꯣ? ꯍꯥꯏꯐꯝ ꯊꯣꯛꯏ, ꯃꯗꯨ ꯍꯥꯏꯕꯤꯒꯗꯕꯅꯤ꯫ ꯑꯗꯨꯅ ꯃꯈꯥ ꯇꯥꯕꯗꯗꯤ ꯑꯦꯅꯤ ꯀꯥꯞꯄꯛꯑꯕ ꯃꯐꯝꯗꯣ ꯈꯨꯗꯛꯇ ꯁꯔꯆ ꯑꯣꯄꯔꯦꯁꯟ ꯆꯠꯊꯔꯒ ꯑꯃꯨꯛ ꯍꯟꯅ ꯇꯧꯗꯅꯕ ꯍꯥꯏꯕ ꯊꯕꯛꯇꯣ ꯃꯗꯨ ꯇꯧꯕꯤꯌꯨ꯫ ꯃꯔꯝꯗꯤ ꯄ꯭ꯔꯁꯤꯗꯦꯟꯁ ꯔꯨꯜꯒꯤ ꯃꯥꯒꯤ ꯋꯥꯍꯟꯊꯣꯛꯇꯣ ꯂꯩꯍꯟꯕꯤꯌꯨ꯫ ꯑꯗꯨꯅ ꯉꯁꯤ ꯂꯩꯕꯥꯛꯁꯤ ꯏꯪꯒꯅꯤ ꯍꯥꯏꯅ, ꯏꯪꯅꯅꯕꯅꯤ ꯍꯥꯏꯗꯨꯅ ꯃꯤꯌꯥꯝꯅ ꯈꯟꯕ ꯃꯤꯍꯨꯠꯀꯤ ꯁꯔꯀꯥꯔ ꯎꯊꯥꯔꯕ ꯃꯇꯨꯡꯗ, ꯂꯧꯊꯣꯛꯑꯕ ꯃꯇꯨꯡ ꯉꯁꯤ PR ꯊꯝꯕꯤꯕ ꯅꯠꯇ꯭ꯔꯣ? ꯁꯨꯝꯕ ꯂꯣ ꯑꯦꯟ ꯑꯣꯔꯗꯔꯁꯤ ꯉꯥꯛꯅꯅꯕ ꯁꯨꯝꯕ ꯃꯌꯥꯝꯗ ꯑꯦꯟꯇꯤ ꯁꯣꯁꯦꯜ ꯏꯂꯤꯃꯦꯟꯠ ꯃꯌꯥꯝꯁꯤꯡꯁꯦ ꯃꯇꯝꯗꯨꯒꯤ ꯁꯔꯀꯥꯔꯅ ꯉꯝꯗ꯭ꯔꯦ, ꯑꯩꯈꯣꯏꯅ ꯇꯧꯒꯦ ꯍꯥꯏꯕꯒꯤꯗꯃꯛꯇ ꯁꯦꯟꯇ꯭ꯔꯦꯜ ꯒꯚꯔꯟꯃꯦꯟꯠꯅ ꯉꯁꯤ ꯃꯅꯤꯄꯨꯔꯗ PR ꯊꯝꯃꯤꯕ ꯅꯠꯇ꯭ꯔꯕ? MLA 54 ꯂꯩꯅ ꯂꯩꯅ PR ꯊꯝꯃꯤꯕ ꯅꯠꯇ꯭ꯔꯕ? ꯑꯗꯨꯗꯤ ꯃꯗꯨꯒꯤ ꯋꯥꯍꯟꯊꯣꯛꯇꯣ ꯂꯩꯍꯟꯗ꯭ꯔꯤꯗꯨ ꯀꯔꯤꯒꯤꯅꯣ? ꯃꯗꯨ ꯂꯩꯍꯟꯕꯤꯌꯨ꯫ ꯑꯗꯨꯒꯤꯁꯨ ꯃꯊꯛꯇ ꯍꯧꯖꯤꯛꯀꯤ ꯆꯠꯊꯔꯤꯕ ꯑꯁꯤꯒꯨꯝꯕ ꯅꯥꯇꯩ ꯆꯥꯗꯕ ꯄꯤꯁ ꯂꯥꯛꯅꯅꯕꯅꯦ ꯍꯥꯏꯗꯨꯅ ꯆꯤꯡꯗꯅ ꯑꯗꯨꯝ ꯑꯍꯥꯡꯕ ꯖꯪꯒꯜꯗ ꯀꯩꯗ ꯅꯣꯡꯃꯩ ꯊꯥꯗꯣꯛꯑꯒ ꯍꯦꯛꯇ ꯑꯌꯨꯕꯤ ꯊꯥꯛꯇ ꯑꯐꯕ ꯈꯨꯠꯂꯥꯏ ꯄꯥꯏꯔꯒ ꯅꯣꯡꯉꯥꯟ ꯅꯨꯃꯤꯠ ꯀꯥꯞꯄ ꯀꯥꯞꯄ ꯁꯨꯝ ꯂꯩꯍꯟꯕ ꯇꯥꯔꯕꯗꯤ ꯀꯃꯥꯏꯅ ꯄꯤꯁ ꯂꯥꯛꯏ ꯍꯥꯏꯗꯣꯏꯅꯣ? ꯅꯣ, ꯁꯣꯔꯤ, ꯃꯗꯨꯗꯤ ꯇꯧꯍꯟꯕꯤꯒꯅꯨ ꯍꯥꯏꯗꯨꯅ ꯑꯩꯅ ꯉꯁꯤꯒꯤ ꯊꯧꯗꯣꯛ ꯑꯁꯤꯒ ꯃꯔꯤ ꯂꯩꯅꯅ ꯍꯥꯏꯕ ꯇꯥꯔꯦ, ꯃꯈꯥ ꯇꯥꯅ ꯑꯃꯨꯛ ꯍꯟꯅ ꯇꯧꯗꯅꯅꯕ ꯇꯧꯕꯤꯌꯨ꯫ ꯑꯗꯨꯒ ꯆꯤꯡꯈꯣꯡ ꯆꯤꯡꯈꯣꯡꯗ ꯂꯩꯔꯤꯕ ꯃꯌꯥꯝꯁꯤꯡꯁꯦ ꯂꯧ ꯎꯕ ꯃꯌꯥꯝ ꯆꯤꯡꯁꯨ ꯎꯖꯁꯅꯨ, ꯇꯝꯁꯨ ꯎꯖꯁꯅꯨ, ꯃꯥꯏ ꯃꯥꯏ ꯖꯒꯥꯗ ꯎꯍꯟꯕꯤꯔꯦ ꯍꯥꯏꯔꯒ ꯂꯧ ꯎꯕ ꯃꯤꯁꯤꯡꯗ ꯃꯁꯦ ꯗꯤꯁꯇꯔꯕ ꯇꯧꯕꯤꯒꯅꯨ, ꯇꯧꯗꯅꯅꯕ ꯍꯥꯏꯔꯤꯕ ꯑꯣꯅꯔꯦꯕꯜ ꯒꯚꯔꯅꯔꯅ ꯑꯃꯁꯨꯡ ꯆꯤꯐ ꯁꯦꯀ꯭ꯔꯦꯇꯔꯤꯅ, DGPꯅ ꯑꯊꯨꯕ ꯃꯇꯝꯗ ꯃꯗꯨ ꯔꯁ ꯇꯧꯕꯤꯔꯦ ꯍꯥꯏꯔꯒ ꯃꯗꯨ ꯊꯕꯛ ꯑꯣꯏꯅ ꯑꯣꯟꯊꯣꯛꯅꯕ ꯈꯨꯗꯛꯇ ꯇꯧꯕꯤꯌꯨ꯫ ꯃꯔꯝꯗꯤ ꯀꯩꯅꯣꯗ ꯃꯤ ꯑꯃꯒꯤ ꯂꯥꯏꯐꯁꯦ ꯌꯥꯝꯅ ꯚꯦꯂꯨ ꯑꯣꯏꯕ ꯂꯥꯏꯐꯅꯤ꯫ ꯃꯔꯨꯑꯣꯏꯅ ꯐꯥꯔꯃꯔꯁꯤꯡ, ꯂꯧꯎ ꯁꯤꯡꯎꯕ ꯃꯤ ꯂꯩꯇ꯭ꯔꯒꯗꯤ ꯐꯅ IAS ꯑꯣꯐꯤꯁꯥꯔꯅ ꯍꯥꯏꯗꯨꯅꯁꯨ ꯉꯁꯥꯏꯒꯤ ꯂꯧ ꯎꯕ ꯃꯤꯗꯨꯅ ꯑꯐꯕ ꯑꯍꯥꯎ ꯑꯍꯥꯎꯕ ꯀꯩꯅꯣ ꯎꯔꯒ ꯑꯩꯈꯣꯏꯗ ꯄꯤꯖꯔꯤꯕꯅꯤ꯫ ꯑꯗꯨꯅ ꯃꯈꯣꯏꯗ ꯑꯃꯨꯛ ꯍꯟꯅ ꯑꯩꯈꯣꯏꯅ ꯔꯦꯁꯄꯦꯛ ꯇꯧꯐꯝ ꯊꯣꯛꯏ꯫ ꯃꯗꯨ ꯇꯧꯅꯕꯒꯤꯗꯃꯛꯇ ꯃꯈꯣꯏ ꯂꯧꯎ ꯁꯤꯡꯎꯕꯗ ꯑꯩꯈꯣꯏ ꯄꯨꯝꯅꯃꯛ ꯂꯩꯔꯤ꯫ ꯅꯈꯣꯏ ꯄꯥꯈꯠꯀꯅꯨ, ꯑꯩꯈꯣꯏ ꯄꯨꯝꯅꯃꯛ 24/7 ꯁꯪꯒꯅꯤ꯫ ꯇꯧꯔꯛꯄ ꯃꯤꯗꯨꯡꯗꯣ ꯑꯩꯈꯣꯏꯅ ꯀꯩꯗꯧꯅꯨꯡꯗꯁꯨ ꯊꯥꯗꯣꯛꯑꯣꯏ, ꯑꯥꯏꯟꯒꯤ ꯃꯇꯨꯡ ꯑꯦꯛꯁꯟ ꯂꯧꯈꯠꯀꯅꯤ ꯍꯥꯏꯗꯅ ꯉꯁꯤꯐꯥꯎꯗ ꯁ꯭ꯇꯦꯠꯃꯦꯟ ꯑꯃ ꯄꯤꯗꯕꯁꯦ, DGPꯅ ꯑꯣꯔ ꯆꯤꯐ ꯁꯦꯀ꯭ꯔꯦꯇꯔꯤꯅ ꯑꯣꯅꯔꯦꯕꯜ ꯒꯚꯔꯅꯔꯅ ꯄꯤꯗꯕꯁꯦ ꯂꯩꯕꯥꯛꯁꯤꯗ ꯈ꯭ꯋꯥꯏ ꯂꯥꯏꯕꯛ ꯊꯤꯕꯅꯤ꯫ ꯃꯗꯨ ꯑꯊꯨꯕ ꯃꯇꯝꯗ ꯁ꯭ꯇꯦꯠꯃꯦꯟ ꯊꯣꯛꯄꯤꯌꯨ꯫ ꯑꯗꯨꯒ ꯂꯧ ꯎꯕ ꯃꯌꯥꯝꯁꯤꯡꯅ ꯆꯤꯡꯈꯣꯡꯗ ꯎꯔꯤꯕ, ꯑꯗꯒꯤ ꯆꯤꯡꯗ ꯆꯤꯡ ꯎꯖꯔꯤꯕ ꯃꯌꯥꯝ ꯄꯨꯝꯅꯃꯛꯁꯤꯡꯗꯣ ꯐꯖꯅ ꯂꯧ ꯎꯕꯗ ꯗꯤꯁꯇꯔꯕ ꯇꯧꯕ ꯌꯥꯔꯣꯏ ꯍꯥꯏꯕꯁꯦ ꯃꯁꯤ ꯍꯥꯏꯍꯟꯖꯅꯤꯡꯉꯤ ꯍꯥꯏꯗꯨꯅ ꯉꯁꯤ ꯑꯩꯅ ꯉꯁꯤ ꯑꯩꯈꯣꯏꯒꯤ ꯆꯅꯨꯡꯗ ꯁꯨꯃꯥꯏꯅ ꯑꯍꯜ ꯂꯃꯟꯁꯤꯡꯅ, ꯂꯧ ꯎꯕꯁꯤꯡꯅ ꯑꯩꯈꯣꯏꯅ ꯂꯧ ꯅꯣꯡꯃꯩ ꯃꯈꯣꯟ ꯇꯥꯔꯦ, ꯂꯧ ꯎꯕ ꯉꯝꯃꯔꯣꯏ, ꯑꯗꯨꯅ ꯍꯧꯖꯤꯛꯀꯤ ꯑꯩꯈꯣꯏꯒꯤ ꯑꯗꯨ ꯂꯩꯕ ꯁꯦꯟꯇ꯭ꯔꯦꯜ ꯐꯣꯔꯁꯦꯁꯁꯤꯡꯗꯣ ꯀꯥꯈꯠꯂꯣ ꯈꯣꯠꯀꯠꯂꯣ, ꯃꯇꯝ ꯁꯨꯃꯥꯏꯅ ꯇꯧ ꯑꯩꯈꯣꯏ ꯌꯦꯡꯒꯦ, ꯑꯗꯨꯕꯨ ꯑꯩꯈꯣꯏ ꯁꯤ ꯆꯅꯨꯡꯗ ꯀꯥꯞꯄꯛꯄ ꯅꯠꯇꯦ, ꯑꯗꯨ ꯌꯦꯁ ꯑꯣꯏꯔꯝꯕ ꯌꯥꯏ꯫ ꯑꯗꯨ ꯅꯣꯡꯃꯩ ꯃꯔꯨꯗꯤ ꯎꯕ ꯅꯠꯇꯦ, ꯑꯩꯈꯣꯏꯅ ꯈꯪꯕ ꯅꯠꯇꯦ, ꯃꯈꯣꯟꯗꯤ ꯇꯥꯔꯦꯗꯅ, ꯇꯥꯔꯦ ꯍꯥꯏꯕꯁꯤ ꯁꯦꯟꯇ꯭ꯔꯦꯜ ꯐꯣꯔꯁꯦꯁꯁꯨ ꯇꯥꯔꯦ ꯍꯥꯏꯔꯦ, ꯄ꯭ꯔꯖꯥꯅꯁꯨ ꯇꯥꯔꯦ꯫ ꯑꯗꯨ ꯇꯥꯔꯤꯕ ꯃꯐꯝꯗꯣ ꯈꯨꯗꯛꯇ ꯔꯁ ꯇꯧꯗꯗꯅ ꯉꯁꯥꯏ ꯐ꯭ꯔꯤꯗ ꯊꯥꯗꯣꯛ ꯊꯝꯕ ꯇꯥꯔꯕꯗꯤ ꯆꯤꯡꯗ ꯀꯔꯤ ꯔꯨꯜꯅꯣ, ꯇꯝꯄꯥꯛꯇ ꯀꯔꯤ ꯔꯨꯜꯅꯣ ꯁꯦ ꯍꯪꯉꯛꯑꯣꯏ ꯍꯥꯏꯅꯤꯡꯉꯥꯏ ꯂꯩꯇꯦ꯫ ꯑꯗꯨꯅ ꯋꯤꯗꯤꯟ ꯑꯊꯨꯕ ꯃꯇꯝꯗ ꯍꯥꯏꯔꯤꯕ ꯂꯧꯎ ꯁꯤꯡꯎꯕ, ꯕꯣꯠ ꯍꯤꯜ ꯑꯦꯟ ꯚꯦꯂꯤꯗ ꯂꯩꯔꯤꯕ ꯂꯧꯎ ꯁꯤꯡꯎꯕꯅ ꯂꯧ ꯎꯕ ꯃꯇꯝꯗ ꯗꯤꯁꯇꯔꯕ ꯇꯧꯕ ꯁꯨꯡꯌꯥ ꯌꯥꯔꯣꯏ ꯍꯥꯏꯕꯁꯦ, ꯃꯁꯦ ꯑꯃꯨꯛꯇꯪ ꯁ꯭ꯇꯦꯠꯃꯦꯟ ꯊꯣꯛꯄꯤꯔꯒ ꯃꯗꯨ ꯊꯣꯛꯂꯛꯄ ꯀꯟꯁꯤꯀ꯭ꯋꯦꯟꯁꯇꯣ, ꯊꯣꯛꯍꯜꯂꯤꯕ ꯃꯤꯗꯣ ꯑꯩꯈꯣꯏ ꯑꯥꯏꯟ ꯃꯅꯨꯡ ꯆꯞ ꯆꯥꯅ ꯗꯟꯗꯤ ꯄꯤꯒꯅꯤ ꯍꯥꯏꯅ ꯃꯤꯌꯥꯝꯗ ꯑꯃꯨꯛꯇꯪ ꯁꯦꯡꯗꯣꯛꯑꯦꯅ ꯑꯩꯅ ꯁꯨꯝꯅ ꯊꯝꯖꯅꯤꯡꯉꯤ꯫ ꯑꯗꯨꯒ ꯂꯣꯏꯁꯤꯟꯖꯔꯛꯄꯗ, ꯂꯥꯁꯠꯂꯤ, ꯑꯦꯅꯤ ꯃꯐꯝ ꯈꯨꯗꯤꯡ ꯄꯦꯔꯤꯐꯦꯔꯤ ꯑꯦꯔꯤꯌꯥꯗ ꯂꯩꯕ ꯖꯒꯥ ꯌꯥꯝꯕ ꯅꯠꯇꯦ, ꯑꯩꯈꯣꯏ ꯈꯨꯟꯗ ꯀꯦꯟꯗ꯭ꯔ ꯈꯨꯟꯗ ꯃꯐꯝ ꯑꯍꯨꯝ, ꯃꯔꯤ, ꯃꯉꯥ ꯈꯛꯇꯅꯤ꯫ ꯑꯗꯨꯒ ꯕꯤꯁꯦꯟꯄꯨꯔ ꯗꯤꯁꯇ꯭ꯔꯤꯛꯁꯨ ꯃꯐꯝ ꯌꯥꯝꯕ ꯅꯠꯇꯦ, ꯁꯨꯅꯨꯗ ꯌꯥꯝꯕ ꯅꯠꯇꯦ, ꯑꯗꯒꯤ ꯑꯩꯈꯣꯏꯒꯤ ꯑꯟꯗ꯭ꯔꯣꯗ ꯌꯥꯝꯕ ꯅꯠꯇꯦ, ꯃꯐꯝ ꯈꯔ ꯈꯔꯁꯤꯗꯕꯨ ꯄꯨꯂꯞ ꯁꯤꯗ ꯑꯝꯇ ꯇꯧꯕ ꯌꯥꯔꯣꯏ, ꯊꯤꯡꯕ ꯉꯝꯗ ꯇꯥꯔꯒꯗꯤ ꯏꯟꯗꯤꯌꯥꯁꯦ ꯈ꯭ꯋꯥꯏꯗꯒꯤ ꯃꯤꯂꯤꯇꯔꯤ ꯀꯩꯅꯣꯗ ꯈ꯭ꯋꯥꯏꯗꯒꯤ ꯑꯍꯨꯝꯁꯨꯕꯗ ꯂꯩꯔꯦ ꯍꯥꯏꯕꯅꯤ, ꯈ꯭ꯋꯥꯏꯗꯒꯤ ꯃꯄꯥꯡꯒꯜ ꯀꯟꯕꯗ ꯂꯩꯔꯦ ꯍꯥꯏꯕꯅꯤ꯫ ꯃꯅꯤꯄꯨꯔꯗ ꯖꯦꯔꯣ ꯆꯠꯍꯜꯂꯁꯦ, ꯃꯁꯤ ꯑꯇꯝꯅꯅ ꯃꯅꯤꯄꯨꯔꯁꯦ ꯊꯨꯒꯥꯏꯔꯒꯅ ꯈꯜꯂꯕ꯭ꯔꯥ ꯍꯥꯏꯕꯗꯨꯗꯤ ꯑꯩ ꯍꯪꯉꯣꯏꯗꯕ ꯃꯔꯝ ꯂꯩꯇꯦ꯫ ꯍꯥꯏꯔꯤꯕ ꯍꯧꯖꯤꯛ ꯑꯩꯅ ꯇꯠꯇꯅ ꯍꯥꯏꯕꯗꯣ, ꯍꯧꯖꯤꯛ ꯆꯂꯥꯏꯔꯤꯕ ꯄ꯭ꯔꯁꯤꯗꯦꯟꯁ ꯔꯨꯜꯁꯦ ꯁꯦꯟꯇꯔꯗ BJP ꯁꯔꯀꯥꯔꯅꯦꯕ, BJP ꯁꯔꯀꯥꯔꯅ ꯆꯂꯥꯏꯕ ꯄ꯭ꯔꯁꯤꯗꯦꯟꯁ ꯔꯨꯜꯅꯦꯕ ꯁꯤꯁꯦ ꯍꯧꯖꯤꯛ ꯃꯅꯤꯄꯨꯔꯗ ꯆꯂꯥꯏꯔꯤꯁꯦ꯫ ꯑꯗꯨ ꯑꯣꯏꯇꯥꯔꯗꯤ ꯂꯩꯕꯥꯛꯀꯤꯗꯃꯛ, ꯄ꯭ꯔꯖꯥꯒꯤꯗꯃꯛꯇꯅ ꯃꯤꯍꯨꯠ ꯈꯟꯕꯗ BJP ꯊꯥꯖꯅ ꯈꯟꯈꯤꯕ ꯉꯥꯛꯇꯅꯤ꯫ ꯑꯗꯨꯗ ꯁꯤꯗ ꯄ꯭ꯔꯣꯄꯔ ꯒꯣꯔꯃꯦꯟ ꯁꯦꯝꯍꯟꯕ ꯉꯝꯗꯅ ꯊꯝꯖꯤꯜꯂ ꯅꯝꯖꯤꯜꯂ ꯊꯝꯃꯒ ꯄꯤꯁ ꯂꯥꯛꯅꯅꯕꯅꯤ ꯍꯥꯏꯅ ꯇꯧꯔꯤꯕ ꯑꯗꯨꯒꯤ ꯋꯥꯍꯟꯊꯣꯛꯇꯣ ꯃꯗꯨ ꯂꯩꯍꯟꯕꯤꯌꯨ ꯍꯥꯏꯗꯨꯅ ꯉꯁꯤꯒꯤ ꯄ꯭ꯔꯦꯁꯀꯤ ꯈꯨꯠꯊꯥꯡꯗ ꯑꯣꯅꯔꯦꯕꯜ ꯒꯕꯔꯅꯔ ꯑꯃꯁꯨꯡ ꯑꯩꯈꯣꯏ ꯆꯤꯐ ꯁꯦꯀ꯭ꯔꯦꯇꯔꯤ, DGPꯗ ꯑꯩꯅ ꯁꯨꯃꯥꯏꯅ ꯑꯄꯤꯜ ꯇꯧꯖꯔꯤꯁꯤꯅꯤ꯫ ꯍꯧꯖꯤꯛꯀꯤ ꯁꯦꯟꯇꯔꯗ BJPꯅ ꯂꯤꯗ ꯇꯧꯔꯒ ꯁꯦꯟꯇ꯭ꯔꯦꯜ ꯒꯣꯔꯃꯦꯟꯁꯦ BJPꯅ ꯆꯂꯥꯏꯔꯤꯕ ꯒꯚꯔꯟꯃꯦꯟꯅꯦꯕ꯫ ꯁꯤ ꯃꯃꯥꯡ ꯄ꯭ꯔꯤꯚꯤꯌꯁ ꯒꯚꯔꯟꯃꯦꯟꯗꯁꯨ BJPꯅ ꯆꯂꯥꯏꯔꯝꯃꯤꯅꯦꯕ꯫ ꯑꯗꯨ ꯅꯠꯇꯕꯗ ꯑꯗꯨꯅ ꯑꯗꯨ ꯇꯧꯔꯒ ꯑꯗꯥ ꯇꯧꯔꯒ 40 ꯀꯥꯅꯤ, ꯑꯗꯥ ꯀꯥꯅꯤ, ꯑꯗꯨ ꯇꯧꯅꯤ, ꯑꯗꯥ ꯇꯧꯅꯤ ꯍꯥꯏꯕꯒꯤ ꯃꯍꯨꯠꯇ ꯍꯧꯖꯤꯛ ꯍꯧꯖꯤꯛ ꯍꯥꯡꯕ ꯌꯥꯗꯅ ꯂꯩꯔꯤꯕ, ꯍꯧꯖꯤꯛ ꯍꯧꯖꯤꯛ ꯅꯣꯡꯃꯩ ꯀꯥꯞꯇꯅ ꯈꯣꯠꯇꯅ ꯇꯧꯔꯤꯕ ꯃꯌꯥꯝꯁꯦ ꯑꯣꯅꯔꯦꯕꯜ MLAꯁꯤꯡ, BJP honourable MLAꯁꯤꯡꯅ ꯃꯥꯒꯤ ꯍꯥꯌꯔ ꯑꯣꯊꯣꯔꯤꯇꯤꯗ, ꯑꯃꯤꯠ ꯁꯥꯍꯖꯤꯗ, ꯄ꯭ꯔꯥꯏꯝ ꯃꯤꯅꯤꯁꯇꯔ ꯀꯩꯅꯣ ꯃꯣꯗꯤꯖꯤꯗ ꯑꯃꯁꯨꯡ ꯃꯥꯒꯤ ꯄ꯭ꯔꯁꯤꯗꯦꯟꯗ JP ꯅꯟꯗꯥꯖꯤꯗ ꯍꯥꯏꯗꯅ ꯈꯣꯠꯇꯅ ꯍꯧꯖꯤꯛ ꯑꯝꯇ ꯇꯧꯕ ꯎꯗꯕꯁꯦ, ꯃꯁꯤꯁꯨ ꯂꯥꯏꯕꯛ ꯊꯤꯕꯅꯤꯅꯦ꯫ ꯃꯁꯤꯁꯨ ꯇꯧꯔꯣꯏꯗꯕꯅꯦ꯫ ꯁꯤꯁꯨ ꯈꯨꯗꯛꯇ ꯁꯨꯃꯥꯏꯅ ꯊꯣꯛꯑꯦ ꯈꯜꯂꯒꯗꯤ ꯑꯇꯩ ꯑꯇꯩꯗ ꯉꯥꯡꯅꯕ ꯁꯛꯅꯕ ꯍꯨꯟꯅꯕ ꯑꯗꯨꯒꯤ ꯃꯍꯨꯠꯇ ꯃꯤꯅ ꯑꯗꯨ ꯍꯥꯏꯔ ꯍꯥꯏꯔ ꯁꯦꯡꯗꯣꯛ ꯁꯦꯡ ꯇꯧꯕꯒꯤ ꯃꯍꯨꯠꯇ ꯑꯁꯨꯝꯕꯗꯗꯤ ꯈꯨꯠ ꯊꯥꯕꯁꯦ ꯑꯃꯠꯇ ꯎꯗꯦ꯫ ꯃꯁꯤ ꯑꯊꯨꯕ ꯃꯇꯝꯗ ꯊꯥꯔꯒꯗꯤ ꯄ꯭ꯔꯖꯥ ꯃꯤꯌꯥꯝꯅ ꯍꯦꯟꯅ ꯅꯨꯡꯉꯥꯏꯕ ꯐꯥꯎꯒꯅꯤ꯫ ꯑꯗꯨꯒꯤ ꯃꯊꯛꯇ ꯑꯩꯈꯣꯏꯁꯦ ꯂꯩꯕꯥꯛꯁꯤ ꯁꯦꯝꯃꯤꯁꯦ, ꯍꯧꯖꯤꯛ ꯍꯧꯖꯤꯛ ꯂꯩꯕꯥꯛ ꯉꯥꯛꯏꯁꯦ ꯃꯔꯨ ꯑꯣꯏꯗꯤ ꯑꯩꯈꯣꯏ MLA ꯀꯣꯡꯒ꯭ꯔꯦꯁꯀꯤ ꯃꯉꯥ ꯈꯛꯇꯅꯤ꯫ ꯑꯁꯣꯏꯕꯗ ꯉꯥꯡꯕꯒꯤꯗꯃꯛꯇ ꯑꯗꯨ ꯇꯧꯗ ꯍꯥꯏꯔꯛꯀꯅꯤ꯫ ꯑꯗꯨꯒ ꯉꯁꯥꯏ ꯀꯔꯤ ꯁꯨꯝꯕ ꯇꯧꯔꯛꯄ ꯃꯇꯝꯗꯗꯤ BJPꯒꯤ ꯑꯣꯅꯔꯦꯕꯜ ꯃꯦꯝꯕꯔꯁꯤꯡꯅ, ꯃꯥꯒꯤ ꯑꯣꯊꯣꯔꯤꯇꯤꯅ, ꯁ꯭ꯇꯦꯠ ꯄ꯭ꯔꯁꯤꯗꯦꯟꯅ ꯀꯩꯅ ꯁꯨꯃꯥꯏꯅ ꯑꯃꯠꯇ ꯁ꯭ꯇꯦꯠꯃꯦꯟ ꯄꯤꯕ ꯅꯠꯇ꯭ꯔꯒ ꯃꯗꯨ ꯇꯧꯕ ꯌꯥꯔꯣꯏ ꯍꯥꯏꯅ ꯑꯝꯇ ꯇꯧꯕ ꯎꯗꯕꯁꯦ, ꯃꯁꯤ ꯑꯩ ꯋꯥꯈꯜꯗꯗꯤ ꯇꯧꯍꯟꯅꯤꯡꯉꯤ꯫ ꯑꯊꯨꯕ ꯃꯇꯝꯗ ꯇꯧꯕꯤꯔꯦ ꯍꯥꯏꯔꯒ ꯄ꯭ꯔꯖꯥ ꯃꯌꯥꯝꯒꯤ ꯅꯨꯡꯉꯥꯏꯇꯕ ꯃꯤꯁꯑꯟꯗꯔꯁꯇꯦꯟꯗꯤꯡ ꯊꯣꯛꯍꯜꯂꯤ, ꯃꯁꯤ ꯊꯣꯛꯍꯟꯕꯤꯒꯅꯨ ꯍꯥꯏꯅ ꯁꯤꯒꯤ ꯊ꯭ꯔꯨꯗꯁꯨ ꯑꯩꯅ ꯑꯄꯤꯜ ꯇꯧꯖꯔꯤꯁꯤꯅꯤ꯫ ꯁꯦ ꯑꯦꯛꯖꯥꯝꯄꯜ ꯃꯌꯥꯝꯅ ꯍꯥꯏꯅꯔꯦ, ꯄꯕ꯭ꯂꯤꯛꯅ ꯇꯝꯄꯥꯛꯇ ꯂꯩꯕ ꯈꯨꯗꯤꯡꯃꯛꯇ ꯐꯥꯔꯒ ꯉꯁꯥꯏ ꯇꯧꯔꯁꯨ ꯑꯃ ꯇꯧꯔꯁꯨ NIAꯗ ꯀꯦꯁ ꯄꯥꯟꯗꯅ CBIꯗ ꯄꯥꯟꯗꯅ ꯐꯥꯕ ꯃꯌꯥꯝ ꯐꯪꯕꯗꯨ ꯗꯟꯗꯤꯗꯨ ꯄꯤꯔꯤ꯫ ꯍꯣꯌꯔꯦꯁ ꯍꯥꯏꯔꯤꯕ ꯆꯤꯡꯒꯤ ꯑꯦꯔꯤꯌꯥꯗ, ꯗꯦꯠ ꯃꯤꯟꯁ ꯀꯨꯀꯤ ꯏꯟꯍꯦꯕꯤꯇꯦꯠ ꯑꯦꯔꯤꯌꯥ ꯍꯥꯏꯇꯥꯔꯦꯅꯦ, ꯑꯗꯨꯒꯤ ꯀꯥꯡꯄꯣꯛꯄꯤ ꯗꯤꯁꯇ꯭ꯔꯤꯛꯇ ꯍꯦꯛ, ꯁꯦ ꯑꯦꯛꯖꯥꯝꯄꯜ, SP ꯐꯨ ꯃꯃꯥꯏ ꯊꯨꯒꯥꯏꯕꯗꯣ, ꯑꯗꯨꯗ ꯃꯤ ꯀꯌꯥꯝ ꯐꯥꯈ꯭ꯔꯒꯦꯕ? NIAꯗ ꯀꯦꯁ ꯀꯌꯥ ꯁꯤꯟꯅꯈ꯭ꯔꯒꯦ? ꯑꯗꯨꯒ ꯉꯁꯥꯏꯒꯤ CBIꯗ ꯀꯦꯁ ꯀꯌꯥ ꯁꯤꯟꯅꯈ꯭ꯔꯒꯦꯕ? ꯑꯗꯨ ꯍ꯭ꯋꯦꯔꯦꯁ ꯑꯩꯈꯣꯏ ꯁꯤꯗ ꯚꯤꯂꯦꯖ ꯚꯣꯂꯟꯇꯤꯌꯔ ꯃꯌꯥꯝꯅ ꯊꯋꯥꯏ ꯈꯨꯕꯥꯛ ꯇꯧꯅ ꯉꯥꯛꯊꯣꯛꯆꯕꯗꯨꯗꯗꯤ CBIꯗ ꯁꯤꯟꯅꯗꯅ NIAꯗ ꯁꯤꯟꯅꯔꯤꯑꯕ꯫ ꯑꯗꯨꯗꯤ ꯃꯇꯝꯗꯨ ꯁꯔꯀꯥꯔꯗꯨꯅꯅꯦ ꯀꯌꯥꯝ ꯁꯤꯟꯅꯔꯝꯃꯒꯦ? ꯑꯗꯨ ꯍꯧꯖꯤꯛ PR ꯃꯇꯝꯗ ꯀꯔꯤ ꯀꯔꯤ ꯑꯗꯨꯝ ꯑꯦꯛꯁꯟ ꯂꯧꯈꯠꯄ ꯂꯩꯒꯦ ꯍꯥꯏꯗꯣ ꯈꯨꯗꯛꯇ ꯋꯤꯗꯤꯟ 48 ꯑꯋꯥꯔꯁꯀꯤ ꯃꯅꯨꯡꯗ ꯃꯗꯨ ꯃꯤꯌꯥꯝꯗ ꯁꯦꯡꯗꯣꯛꯄꯤꯔꯒꯗꯤ ꯍꯦꯟꯅ ꯃꯗꯨ ꯅꯨꯡꯉꯥꯏꯇꯕ, ꯉꯁꯥꯏꯒꯤ ꯍꯧꯖꯤꯛ ꯍꯥꯏꯔꯤꯕ ꯄ꯭ꯔꯁꯤꯗꯦꯟꯁ ꯔꯨꯜꯁꯦ, ꯃꯁꯤ ꯕꯥꯏꯁ ꯂꯩ ꯂꯩꯇꯦꯒ ꯉꯥꯡꯅꯔꯤꯁꯦ ꯇꯣꯛꯈꯤꯅꯅꯕ, ꯆꯤꯡꯗ ꯑꯁꯨꯛ ꯌꯥꯝꯅ ꯁꯨꯃꯥꯏꯅ ꯅꯥꯇꯩ ꯆꯥꯗꯕ, ꯉꯁꯥꯏꯒꯤ ꯁꯦ ꯒꯥꯔꯤ ꯊꯨꯒꯥꯏꯕ, ꯀꯩꯅꯣ, ꯅꯦꯁꯅꯦꯜ ꯍꯥꯏꯋꯦ ꯐꯥꯎꯔ ꯆꯠꯄ ꯌꯥꯗ ꯃꯗꯨꯗ ꯊꯨꯒꯥꯏꯔꯦ ꯈꯣꯠꯀꯥꯏꯔꯦ, SP ꯐꯨꯒꯥꯏꯔꯦ ꯈꯣꯠꯀꯥꯏꯔꯦ ꯇꯧꯔꯤꯕ ꯃꯌꯥꯝꯗꯣ, ꯑꯗꯨ ꯀꯔꯝ ꯀꯔꯝꯕ ꯃꯤꯑꯣꯏ ꯐꯥꯈꯤꯕ ꯂꯩꯔꯒꯦ, ꯀꯔꯝ ꯀꯔꯝꯕ ꯗꯟꯗꯤ ꯄꯤꯕ ꯂꯩꯔꯒꯦ, ꯑꯗꯨꯒꯤ ꯃꯊꯛꯇ CBIꯗ, NIAꯗ ꯁ꯭ꯇꯦꯠꯅ ꯀꯦꯁ ꯀꯌꯥꯝ ꯁꯤꯟꯅꯈ꯭ꯔꯒꯦ ꯍꯥꯏꯗꯣ ꯑꯩ ꯃꯃꯥꯡꯁꯨ ꯍꯪꯈ꯭ꯔꯕꯅꯤ, ꯉꯁꯤꯁꯨ ꯑꯃꯨꯛ ꯍꯪꯖꯔꯁꯤ꯫ ꯑꯊꯨꯕ ꯃꯇꯝꯗ ꯅꯨꯃꯤꯠ ꯅꯤꯅꯤ ꯍꯨꯝꯅꯤ ꯃꯔꯤ ꯃꯅꯨꯡꯗꯅꯦ ꯃꯗꯨ ꯑꯝꯇꯪ ꯑꯩꯈꯣꯏ DGPꯅ ꯑꯃꯁꯨꯡ ꯆꯤꯐ ꯁꯦꯀ꯭ꯔꯦꯇꯔꯤꯅ, ꯑꯣꯅꯔꯦꯕꯜ ꯒꯚꯔꯅꯔꯅ ꯃꯤꯌꯥꯝꯗ ꯑꯃꯨꯛꯇꯪ ꯀ꯭ꯂꯦꯔꯤꯐꯥꯏ ꯇꯧꯕꯤꯔꯒꯗꯤ ꯃꯌꯥꯝꯅ ꯉꯁꯤ ꯆꯤꯡꯅꯕ, ꯅꯨꯡꯉꯥꯏꯇꯕ ꯐꯥꯎꯔꯤꯁꯦ, ꯃꯤꯁꯑꯟꯗꯔꯁꯇꯦꯟꯗꯤꯡ ꯊꯣꯛꯅꯕ ꯍꯣꯠꯅꯔꯤꯁꯦ, ꯃꯁꯤ ꯑꯩꯗꯤ ꯂꯥꯛꯑꯣꯏꯅ ꯈꯜꯂꯦꯕ꯫ ꯑꯗꯨ ꯑꯃꯨꯛꯇꯪ ꯁꯦꯡꯗꯣꯛꯄꯤꯌꯨꯅꯁꯨ ꯑꯩ ꯁꯤꯃꯁꯨ ꯑꯄꯤꯜ ꯇꯧꯖꯅꯤꯡꯉꯤ꯫